ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯣꯚꯤꯗ-19ꯒꯤ ꯚꯦꯛꯁꯤꯟ ꯄꯨꯊꯣꯛꯇ꯭ꯔꯕꯗꯤ ꯏꯟꯗꯤꯌꯥꯗ ꯅꯣꯡꯃꯒꯤ ꯑꯣꯏꯅ ꯃꯤꯑꯣꯏ ꯂꯥꯈ 3 ꯔꯣꯝ ꯄꯣꯖꯤꯇꯤꯚ ꯑꯣꯏꯔꯒꯅꯤ, MIT꯫ ꯀꯣꯚꯤꯗ-19ꯒꯤ ꯚꯦꯛꯁꯤꯟ ꯑꯊꯨꯕꯗ ꯄꯨꯊꯣꯛꯄ ꯉꯝꯗ꯭ꯔꯕꯗꯤ ꯀꯨꯝꯖꯥ ꯁꯣꯛ 2021ꯒꯤ ꯐꯦꯕ꯭ꯔꯨꯋꯥꯔꯤ ꯐꯥꯎꯕꯗꯗꯤ ꯏꯟꯗꯤꯌꯥꯒꯤ ꯑꯣꯏꯅ ꯅꯣꯡꯃꯗ ꯃꯤꯑꯣꯏ ꯂꯥꯈ 3 ꯔꯣꯝ ꯄꯣꯖꯤꯇꯤꯚ ꯑꯣꯏꯔꯒꯅꯤ ꯍꯥꯏꯅ ꯃꯥꯁꯥꯆꯨꯁꯦꯠꯁ ꯏꯟꯁꯇꯤꯇ꯭ꯌꯨꯠ ꯑꯣꯐ ꯇꯦꯛꯅꯣꯂꯣꯖꯤ, MITꯒꯤ ꯔꯤꯁꯥꯔꯆꯁꯤꯡꯅ ꯐꯣꯡꯗꯣꯛꯈ꯭ꯔꯦ꯫ ꯏꯟꯗꯤꯌꯥꯅ ꯃꯊꯪꯒꯤ ꯆꯍꯤ ꯍꯧꯒꯠꯂꯛꯄꯗ ꯈ꯭ꯋꯥꯏꯗꯒꯤ ꯍꯦꯟꯅ ꯌꯥꯝꯅ ꯀꯣꯚꯤꯗ-19 ꯀꯦꯁ ꯍꯦꯟꯒꯠꯂꯛꯄꯒꯤ ꯃꯇꯥꯡꯗ ꯑꯋꯥꯕ ꯅꯪꯂꯒꯅꯤ ꯍꯥꯏꯅ ꯔꯤꯁꯥꯔꯆꯁꯤꯡ ꯑꯁꯤꯅ ꯐꯣꯡꯗꯣꯛꯈꯤꯕꯅꯤ꯫ ꯀꯣꯚꯤꯗ-19ꯒꯤ ꯑꯣꯏꯕ ꯍꯤꯗꯥꯛ ꯑꯃ ꯄꯨꯊꯣꯛꯇ꯭ꯔꯕꯗꯤ ꯏꯟꯗꯤꯌꯥꯗ, ꯏꯟꯗꯤꯌꯥ ꯈꯛ ꯅꯠꯇꯅ ꯇꯣꯉꯥꯟ ꯇꯣꯉꯥꯟꯕ ꯂꯩꯕꯥꯛ ꯀꯌꯥꯒꯤ ꯑꯣꯏꯔꯛꯀꯗꯕ ꯔꯤꯄꯣꯔꯠꯁꯤꯡꯁꯨ ꯄꯤꯈꯤ꯫ ꯃꯈꯣꯏꯒꯤ ꯔꯤꯄꯣꯔꯠ ꯑꯗꯨꯗ USAꯒꯤ ꯑꯣꯏꯅ ꯐꯦꯕ꯭ꯔꯨꯋꯥꯔꯤ 2021 ꯌꯧꯔꯛꯄꯗ ꯅꯣꯡꯃꯗ ꯃꯤꯑꯣꯏ 95,000, ꯁꯥꯎꯊ ꯑꯐ꯭ꯔꯤꯀꯥꯒꯤ ꯑꯣꯏꯅ 21,000 ꯄꯣꯖꯤꯇꯤꯚ ꯑꯣꯏꯔꯛꯀꯅꯤ ꯍꯥꯏꯅ ꯄꯥꯔꯤ꯫ ꯂꯣꯏꯅꯅ ꯏꯔꯥꯟ, ꯏꯟꯗꯣꯅꯦꯁꯤꯌꯥ, UK, Nigeria, ꯇꯔꯀꯤ ꯑꯃꯗꯤ ꯐ꯭ꯔꯥꯟꯁꯅꯆꯤꯡꯕ ꯂꯩꯕꯥꯛ ꯀꯌꯥꯁꯨ ꯇꯨꯡ ꯏꯟꯅꯗꯨꯅ ꯆꯠꯀꯅꯤ ꯍꯥꯏꯔꯤ꯫ MITꯒꯤ ꯔꯤꯁꯔꯆ ꯇꯤꯝ ꯑꯁꯤꯗ ꯍꯖꯤꯔ ꯔꯍꯃꯟꯗꯦꯗ, ꯖꯣꯟ ꯗꯔꯃꯦꯟ ꯑꯃꯗꯤ ꯁꯤꯌꯥꯡ ꯂꯤꯝꯅ SEIR, Susceptible Expose Infectious Recover ꯃꯣꯗꯦꯜꯗ ꯌꯨꯝꯐꯝ ꯑꯣꯏꯗꯨꯅ ꯊꯤꯖꯤꯟꯈꯤꯕꯅꯤ꯫ ꯃꯈꯣꯏꯅ ꯊꯤꯖꯤꯟꯕ ꯑꯁꯤꯗ ꯇꯣꯉꯥꯟ ꯇꯣꯉꯥꯟꯕ ꯂꯩꯕꯥꯛ 84ꯒꯤ ꯔꯤꯄꯣꯔꯠꯁꯤꯡ ꯂꯧꯈꯤ꯫ ꯂꯣꯏꯅꯅ ꯀꯣꯚꯤꯗ-19ꯒꯤ ꯇꯪ ꯇꯥꯕ ꯍꯤꯗꯥꯛ ꯑꯃ ꯄꯨꯊꯣꯛꯄ ꯉꯝꯗ꯭ꯔꯕꯗꯤ ꯁꯣꯛ 2021ꯒꯤ ꯃꯦ ꯊꯥ ꯐꯥꯎꯕꯗ ꯃꯥꯂꯦꯝꯒꯤ ꯃꯤꯑꯣꯏ ꯀ꯭ꯔꯣꯔ 25ꯗ ꯀꯣꯚꯤꯗ-19ꯒꯤ ꯆꯩꯊꯦꯡ ꯐꯪꯍꯟꯒꯅꯤ ꯍꯥꯏꯅꯁꯨ ꯃꯈꯣꯏꯒꯤ ꯔꯤꯄꯣꯔꯠ ꯑꯗꯨꯅ ꯐꯣꯡꯗꯣꯛꯈꯤ꯫ ꯑꯇꯣꯞꯄ ꯄꯥꯎ ꯑꯃꯗꯅ, ꯂꯩꯁꯥꯕꯤ ꯃꯆꯥ ꯑꯃꯗꯒꯤ ꯂꯨꯄꯥ ꯀ꯭ꯔꯣꯔ 1 ꯂꯥꯈ 7ꯀꯤ ꯃꯌꯥꯏ ꯀꯥꯕ ꯆꯤꯟꯖꯥꯛ ꯐꯥꯔꯦ꯫ ꯆꯍꯤ 18 ꯔꯣꯝꯇ ꯉꯥꯏꯔꯤꯕ ꯂꯩꯁꯥꯕꯤ ꯃꯆꯥ ꯑꯃꯗꯒꯤ ꯀꯁꯇꯝ ꯗꯤꯕꯤꯖꯟ ꯏꯝꯐꯥꯜꯒꯤ ꯑꯦꯟꯇꯤ ꯁ꯭ꯃꯒꯂꯤꯡ ꯌꯨꯅꯤꯠꯅ ꯂꯨꯄꯥ ꯀ꯭ꯔꯣꯔ 1 ꯂꯥꯈ 7 ꯂꯤꯁꯤꯡ 72ꯒꯤ ꯃꯌꯥꯏ ꯀꯥꯕ ꯆꯤꯟꯖꯥꯛ ꯐꯥꯒꯠꯄ ꯉꯝꯈ꯭ꯔꯦ ꯍꯥꯏꯔꯦ꯫ ꯃꯌꯥꯏ ꯀꯥꯕ ꯆꯤꯟꯖꯥꯛꯀ ꯀꯣꯟꯅꯅ ꯐꯥꯔꯕꯤ ꯂꯩꯁꯥꯕꯤ ꯃꯆꯥ ꯑꯗꯨꯗꯤ ꯊꯧꯕꯥꯜ ꯗꯤꯁꯇ꯭ꯔꯤꯛꯀꯤ ꯃꯅꯨꯡ ꯆꯟꯕ ꯐꯨꯟꯗ꯭ꯔꯩ ꯃꯈꯥ ꯂꯩꯀꯥꯏꯗꯒꯤ MD ꯑꯇꯧꯂꯥ ꯈꯥꯟꯒꯤ ꯃꯆꯥꯅꯨꯄꯤ ꯑꯅꯟꯗꯤ, ꯆꯍꯤ 18ꯅꯤ ꯍꯥꯏꯔꯦ꯫ ꯃꯍꯥꯛ ꯉꯔꯥꯡ ꯅꯨꯃꯤꯗꯥꯡ ꯄꯨꯡ 5 ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯅ꯭ꯌꯨ ꯂꯝꯕꯨꯂꯦꯟꯗ ꯂꯩꯕ ꯇ꯭ꯔꯥꯏꯕꯦꯜ ꯃꯥꯔꯀꯦꯠ ꯃꯌꯥꯗꯒꯤ ꯗ꯭ꯔꯒꯀ ꯀꯣꯟꯅꯅ ꯐꯥꯕ ꯉꯝꯈꯤꯕꯅꯤ ꯍꯥꯏꯔꯦ꯫ ꯗ꯭ꯔꯒꯁꯤꯡ ꯑꯁꯤ ꯃꯍꯥꯛꯅ ꯁꯥꯄꯣꯟ ꯀꯦꯞ 50ꯗ ꯍꯥꯟꯗꯨꯅ ꯄꯨꯔꯛꯈꯤꯕꯅꯤ ꯍꯥꯏꯔꯦ꯫ ꯃꯉꯣꯟꯗꯒꯤ ꯍꯦꯔꯣꯏꯟ ꯄꯥꯎꯗꯔ ꯒ꯭ꯔꯥꯝ 538.6 ꯐꯥꯒꯠꯄ ꯉꯝꯈꯤꯕꯅꯤ ꯍꯥꯏꯔꯦ꯫ ꯍꯤꯔꯝ ꯑꯁꯤꯒ ꯃꯔꯤ ꯂꯩꯅ ꯀꯁꯇꯝ ꯗꯤꯕꯤꯖꯟ ꯏꯝꯐꯥꯜꯒꯤ ꯁꯨꯄꯔꯤꯟꯇꯦꯟꯗꯦꯟꯠ ASP ꯔꯣꯕꯦꯟꯅ ꯐꯣꯡꯗꯣꯛꯈꯤꯕꯗ, ꯃꯌꯥꯏ ꯀꯥꯕ ꯆꯤꯟꯖꯥꯛꯀ ꯀꯣꯟꯅꯅ ꯐꯥꯔꯕ ꯅꯨꯄꯤ ꯑꯁꯤ NDPS ꯑꯦꯛ 1985ꯀꯤ ꯃꯈꯥꯗ ꯀꯦꯁ ꯑꯃ ꯂꯧꯈꯠꯄꯒ ꯂꯣꯏꯅꯅ ꯃꯈꯥ ꯇꯥꯅ ꯋꯥꯍꯪ ꯄꯥꯎꯍꯪ ꯆꯠꯇꯅꯕ ꯆꯠꯊꯕ ꯍꯧꯈ꯭ꯔꯦꯁꯨ ꯍꯥꯏꯔꯤ꯫ ꯑꯇꯣꯞꯄ ꯌꯥꯝꯅ ꯅꯨꯡꯉꯥꯏꯇꯕ ꯄꯥꯎ ꯑꯃꯗꯅ, ꯂꯤꯛꯂꯥꯒꯤ ꯃꯤꯛꯁ ꯐ꯭ꯔꯨꯠ ꯖꯥꯝ, ꯁꯅꯥꯒꯤ ꯅꯤꯝꯕꯨ ꯄꯥꯅꯤ ꯑꯃꯗꯤ ꯄꯥꯏꯅꯦꯄꯜ ꯗ꯭ꯔꯤꯡꯛ ꯅꯤꯌꯝ ꯂꯥꯟꯅ ꯄꯨꯊꯣꯛꯂꯝꯕꯒꯤ ꯊꯤꯡꯖꯤꯟꯈ꯭ꯔꯦ꯫ ꯊꯥꯡꯖꯝ ꯑꯦꯒ꯭ꯔꯣ ꯏꯟꯗꯁꯇ꯭ꯔꯤ ꯆꯤꯡꯃꯩꯔꯣꯡ ꯑꯃꯗꯤ A Family of Food Productꯅ ꯏꯟꯚꯦꯂꯤꯗ ꯑꯣꯏꯔꯕ ꯂꯥꯏꯁꯦꯟꯁ ꯅꯝꯕꯔ ꯁꯤꯖꯤꯟꯅꯗꯨꯅ ꯄꯨꯊꯣꯛꯄ ꯑꯃꯁꯨꯡ ꯂꯤꯛꯂꯥꯒꯤ ꯃꯤꯛꯁ ꯐ꯭ꯔꯨꯠ ꯖꯥꯝ, ꯁꯅꯥꯒꯤ ꯅꯤꯝꯕꯨ ꯄꯥꯅꯤ ꯑꯃꯗꯤ ꯄꯥꯏꯅꯦꯄꯜ ꯗ꯭ꯔꯤꯡꯛ ꯃꯈꯥ ꯇꯥꯅ ꯌꯣꯟꯕ ꯊꯤꯡꯖꯤꯟꯈ꯭ꯔꯦ꯫ ꯍꯤꯔꯝ ꯑꯁꯤꯒ ꯃꯔꯤ ꯂꯩꯅꯅ ꯂꯝꯐꯦꯜꯄꯥꯠꯇ ꯂꯩꯕ ꯗꯥꯏꯔꯦꯛꯇꯣꯔꯦꯠ ꯑꯣꯐ ꯍꯦꯜꯊ ꯁꯔꯚꯤꯁꯦꯁꯀꯤ ꯐꯨꯗ ꯁꯦꯐꯇꯤ ꯑꯦꯗꯃꯤꯅꯤꯁꯇ꯭ꯔꯦꯁꯟꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯐꯨꯗ ꯁꯦꯐꯇꯤ ꯑꯦꯗꯃꯤꯅꯤꯁꯇ꯭ꯔꯦꯁꯟꯒꯤ ꯗꯤꯖꯤꯒꯅꯦꯇꯦꯗ ꯑꯣꯐꯤꯁꯥꯔ ꯇꯦꯛꯆꯝ ꯕ꯭ꯔꯣꯖꯦꯟꯗ꯭ꯔꯣ ꯈꯥꯕ ꯃꯩꯇꯩꯅ ꯍꯥꯏꯈꯤꯕꯗ, ꯊꯥꯡꯖꯝ ꯑꯦꯒ꯭ꯔꯣ ꯏꯟꯗꯁꯇ꯭ꯔꯤ ꯑꯃꯗꯤ A Family of Food Productꯅ ꯁꯤꯖꯤꯟꯅꯔꯤꯕ ꯂꯥꯏꯁꯦꯟꯁ ꯅꯝꯕꯔꯁꯤꯡ ꯑꯁꯤ ꯁꯣꯛ 2011ꯗ ꯏꯁꯨ ꯇꯧꯈꯤꯕꯅꯤ, ꯑꯗꯨꯕꯨ ꯑꯣꯟꯂꯥꯏꯟ ꯔꯦꯖꯤꯁꯇ꯭ꯔꯦꯁꯟ ꯂꯥꯏꯁꯦꯟꯁ ꯂꯥꯛꯄꯗꯒꯤ ꯍꯥꯏꯔꯤꯕ ꯃꯃꯥꯡꯗ ꯂꯧꯈꯤꯕ ꯂꯥꯏꯁꯦꯟꯁꯁꯤꯡ ꯑꯁꯤ ꯏꯟꯚꯦꯂꯤꯗ ꯑꯣꯏꯔꯦ, ꯆꯠꯅꯕ ꯌꯥꯗ꯭ꯔꯕ ꯂꯥꯏꯁꯦꯟꯁꯅꯤ꯫ ꯑꯗꯨꯕꯨ ꯐꯥꯔꯝ ꯑꯅꯤ ꯑꯁꯤꯅ ꯆꯠꯅꯕ ꯌꯥꯗ꯭ꯔꯕ ꯂꯥꯏꯁꯦꯟꯁ ꯑꯁꯤ ꯁꯤꯖꯤꯟꯅꯔꯒ ꯇꯣꯉꯥꯟ ꯇꯣꯉꯥꯟꯕ ꯃꯈꯜꯒꯤ ꯕ꯭ꯔꯥꯟ ꯅꯦꯝ ꯁꯤꯖꯤꯟꯅꯗꯨꯅ ꯂꯤꯛꯂꯥ ꯖꯥꯝ ꯐ꯭ꯔꯨꯠ, ꯁꯅꯥ ꯅꯤꯝꯕꯨ ꯄꯥꯅꯤ ꯑꯃꯗꯤ ꯁꯅꯥ ꯄꯥꯏꯅꯦꯄꯜ ꯗ꯭ꯔꯤꯡꯛ ꯑꯁꯤ ꯄꯨꯊꯣꯛꯂꯝꯕꯅꯤ꯫ ꯍꯥꯏꯔꯤꯕ ꯄꯣꯠꯂꯝꯁꯤꯡ ꯑꯁꯤ ꯐꯨꯗ ꯁꯦꯐꯇꯤꯒꯤ ꯀꯥꯡꯕꯨꯅ ꯔꯤꯒꯨꯂꯔ ꯑꯣꯏꯅ ꯆꯦꯛ ꯇꯧꯕ ꯆꯠꯄꯗ ꯂꯥꯏꯁꯦꯟꯁꯁꯤꯡ ꯏꯟꯚꯦꯂꯤꯗ ꯑꯣꯏꯔꯦ ꯈꯪꯕꯗꯒꯤ ꯐꯥꯒꯠꯈꯤꯕꯅꯤ꯫ ꯆꯠꯅꯗ꯭ꯔꯕ ꯂꯥꯏꯁꯦꯟꯁ ꯁꯤꯖꯤꯟꯅꯗꯨꯅ ꯆꯥꯅ ꯊꯛꯅꯕꯒꯤ ꯄꯣꯠꯂꯝꯁꯤꯡ ꯄꯨꯊꯣꯛꯂꯝꯕ ꯑꯁꯤ ꯃꯅꯤꯄꯨꯔ ꯃꯤꯌꯥꯝꯕꯨ ꯅꯝꯊꯥꯛ ꯇꯧꯕꯅꯤ꯫ ꯑꯁꯤꯒꯨꯝꯕ ꯄꯣꯠꯂꯝꯁꯤꯡ ꯑꯁꯤ ꯃꯤꯌꯥꯝꯅ ꯁꯤꯖꯤꯟꯅꯕꯤꯒꯅꯨ꯫ ꯀꯔꯤꯒꯨꯝꯕ ꯃꯈꯥ ꯇꯥꯅ ꯏꯟꯚꯦꯂꯤꯗ ꯑꯣꯏꯕ ꯂꯥꯏꯁꯦꯟꯁ ꯁꯤꯖꯤꯟꯅꯗꯨꯅ ꯌꯣꯜꯂꯝꯕ ꯄꯣꯠꯂꯝꯁꯤꯡ ꯊꯦꯡꯅꯔꯕꯗꯤ ꯐꯨꯗ ꯁꯦꯐꯇꯤꯗ ꯄꯥꯎ ꯄꯤꯕꯤꯔꯛꯎ ꯍꯥꯏꯅꯁꯨ ꯑꯄꯤꯜ ꯇꯧꯔꯛꯂꯤ꯫ ꯃꯅꯤꯄꯨꯔꯗ ꯆꯥꯅꯕ ꯄꯣꯠꯂꯝꯁꯤꯡꯗ ꯃꯦꯅꯨꯐꯦꯛꯆꯔꯤꯡ ꯗꯦꯠ ꯉꯟꯈꯠꯅ ꯍꯥꯞꯆꯤꯟꯕ, ꯌꯨꯁ ꯕꯤꯐꯣꯔ ꯑꯃꯗꯤ ꯃꯦꯅꯨꯐꯦꯛꯆꯔꯤꯡ ꯗꯦꯠ ꯐꯖꯅ ꯍꯥꯞꯇꯕꯁꯤꯡ ꯌꯥꯝꯅ ꯇꯣꯏꯅ ꯃꯥꯔꯀꯦꯠꯇ ꯊꯦꯡꯅꯔꯦ ꯍꯥꯏꯕ ꯄꯥꯎ ꯂꯩꯔꯦ꯫ ꯐꯨꯗ ꯕꯤꯖꯤꯅꯦꯁ ꯑꯃ ꯇꯧꯒꯦ ꯍꯥꯏꯔꯕꯗꯤ Food Safety Licensing and Registration of Food Business Regulationꯒꯤ ꯃꯇꯨꯡ ꯏꯟꯅ ꯂꯥꯏꯁꯦꯟꯁ ꯂꯧꯒꯗꯕꯅꯤ ꯑꯃꯗꯤ ꯁꯦꯝꯗꯣꯛꯅꯤꯡꯕ ꯂꯩꯔꯕꯁꯨ ꯑꯣꯊꯣꯔꯤꯇꯤꯗ ꯍꯥꯟꯅ ꯄꯥꯎ ꯄꯤꯒꯗꯕꯅꯤ꯫ ꯉꯁꯤ ꯐꯥꯒꯠꯂꯤꯕ ꯄꯣꯠꯂꯝꯁꯤꯡꯒꯤ ꯐꯥꯔꯝꯁꯤꯡ ꯑꯁꯤꯗ ꯑꯥꯏꯟꯒꯤ ꯑꯣꯏꯕ ꯊꯕꯛ ꯂꯧꯈꯠꯂꯒꯅꯤ ꯍꯥꯏꯅꯁꯨ ꯃꯍꯥꯛꯅ ꯃꯈꯥ ꯇꯥꯈꯤ꯫ BJPꯒꯤ ꯍꯥꯟꯅꯒꯤ ꯗꯤꯁꯇ꯭ꯔꯤꯛ ꯄ꯭ꯔꯁꯤꯗꯦꯟꯠ ꯌꯥꯎꯅ ꯃꯤꯑꯣꯏ ꯑꯍꯨꯝ ꯍꯥꯠꯈ꯭ꯔꯦ꯫ ꯖꯝꯃꯨ ꯑꯦꯟ ꯀꯥꯁꯃꯤꯔꯒꯤ ꯕꯟꯗꯤꯄꯣꯔꯥ ꯌꯨꯅꯤꯠꯀꯤ ꯍꯥꯟꯅꯒꯤ ꯗꯤꯁꯇ꯭ꯔꯤꯛ ꯄ꯭ꯔꯁꯤꯗꯦꯟꯠ ꯋꯥꯁꯤꯝ ꯑꯍꯃꯗ ꯕꯥꯔꯤ, ꯆꯍꯤ 27, ꯑꯄꯣꯛꯄ ꯕꯁꯤꯔ ꯑꯍꯃꯗ ꯑꯃꯁꯨꯡ ꯃꯅꯥꯎꯅꯨꯄꯥ ꯑꯣꯃꯥꯔ ꯕꯥꯔꯤ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯈ꯭ꯔꯦ꯫ ꯑꯦꯖꯦꯟꯁꯤꯒꯤ ꯄꯥꯎ ꯑꯁꯤꯗ ꯖꯝꯃꯨ ꯑꯦꯟ ꯀꯥꯁꯃꯤꯔꯒꯤ ꯕꯟꯗꯤꯄꯣꯔꯥ ꯄꯨꯂꯤꯁ ꯁ꯭ꯇꯦꯁꯟꯒꯤ ꯃꯤꯇꯔ 100ꯔꯣꯝꯇꯃꯛ ꯂꯥꯞꯅ ꯂꯩꯕ ꯏꯃꯨꯡ ꯃꯅꯨꯡꯒꯤ ꯗꯨꯀꯥꯟ ꯑꯃꯗ ꯂꯩꯔꯤꯉꯩ ꯃꯁꯛ ꯈꯪꯗꯕ ꯃꯤꯑꯣꯏ ꯑꯅꯤꯅ ꯒꯥꯔꯤ ꯃꯆꯥꯗ ꯂꯥꯛꯇꯨꯅ ꯌꯥꯝꯅ ꯅꯛꯄ ꯃꯐꯝꯗꯒꯤ ꯂꯥꯏꯁꯦꯟꯁꯔ ꯌꯥꯎꯕ ꯅꯣꯡꯃꯩ ꯁꯤꯖꯤꯟꯅꯗꯨꯅ ꯉꯔꯥꯡ ꯃꯈꯣꯏ ꯑꯍꯨꯝ ꯀꯥꯞꯇꯨꯅ ꯍꯥꯠꯈꯤꯕꯅꯤ꯫ ꯍꯥꯟꯅꯒꯤ ꯗꯤꯁꯇ꯭ꯔꯤꯛ ꯄ꯭ꯔꯁꯤꯗꯦꯟꯠ ꯋꯥꯁꯤꯝ ꯕꯥꯔꯤꯒꯤ ꯁꯦꯀ꯭ꯌꯨꯔꯤꯇꯤ ꯒꯥꯔꯗ 10ꯁꯨ ꯊꯧꯗꯣꯛ ꯑꯗꯨꯒ ꯃꯔꯤ ꯂꯩꯅꯅ ꯄꯨꯂꯤꯁꯅ ꯐꯥꯒꯠꯇꯨꯅ ꯋꯥꯍꯪ ꯄꯥꯎꯍꯪ ꯆꯠꯊꯈ꯭ꯔꯦ꯫ ꯊꯧꯗꯣꯛ ꯑꯗꯨ ꯂꯁꯀꯔ-ꯏ-ꯇꯣꯏꯕꯥ ꯆꯦꯟꯅꯔꯝꯕ ꯌꯥꯕꯒꯤ ꯊꯥꯖꯕ ꯐꯪꯕꯒ ꯂꯣꯏꯅꯅ ꯄꯥꯀꯤꯁꯇꯥꯅꯤ ꯑꯃ ꯑꯃꯁꯨꯡ ꯂꯣꯀꯦꯜ ꯃꯤꯑꯣꯏ ꯑꯃ ꯆꯦꯟꯅꯔꯝꯕ ꯌꯥꯕꯒꯤ ꯊꯥꯖꯕ ꯂꯩꯔꯦ ꯍꯥꯏꯔꯦ꯫ ꯊꯧꯗꯣꯛꯇꯨꯒ ꯃꯔꯤ ꯂꯩꯅꯅ ꯌꯨꯅꯤꯌꯟ ꯍꯣꯝ ꯃꯤꯅꯤꯁꯇ꯭ꯔꯤꯅ ꯖꯝꯃꯨꯒꯤ ꯄꯨꯂꯤꯁ ꯍꯦꯗꯀ꯭ꯋꯥꯔꯇꯔꯁꯇ ꯑꯦꯇꯦꯆ ꯇꯧꯗꯨꯅ ꯂꯩꯕ IPS ꯕꯁꯔꯅꯥꯊ ꯊꯕꯛꯇꯒꯤ ꯁꯁꯄꯦꯟ ꯇꯧꯈ꯭ꯔꯦ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟꯗ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫